ꯀꯅꯦꯛ ꯅ꯭ꯌꯨꯁ ꯃꯤꯠꯌꯦꯡ ꯇꯥꯕꯤꯔꯤꯕꯁꯤꯡꯕꯨ ꯇꯔꯥꯝꯅ ꯑꯣꯛꯆꯔꯤ꯫ ꯃꯥꯡꯈꯤꯕ ꯃꯍꯩꯔꯣꯏ ꯑꯅꯤꯒꯤ ꯑꯁꯤꯕ ꯍꯛꯆꯥꯡꯒꯤ ꯐꯣꯇꯣ ꯚꯥꯏꯔꯦꯜ ꯑꯣꯏꯈꯤꯕꯗꯒꯤ ꯍꯧꯔꯛꯄ ꯃꯍꯩꯔꯣꯏꯁꯤꯡꯒꯤ ꯄ꯭ꯔꯣꯇꯦꯁꯀꯤ ꯅꯨꯃꯤꯠ ꯅꯤꯅꯤ ꯁꯨꯕ 27 ꯁꯦꯞꯇꯦꯝꯕꯔꯁꯨ ꯁꯥꯇ꯭ꯔꯁꯤꯡꯒꯤ ꯄ꯭ꯔꯣꯇꯦꯁ ꯔꯦꯂꯤ ꯄꯥꯡꯊꯣꯛꯈꯤ꯫ ꯁꯔꯀꯥꯔꯅ 29 ꯁꯦꯞꯇꯦꯝꯕꯔ ꯐꯥꯎꯕ ꯁ꯭ꯀꯨꯜ ꯊꯤꯡꯖꯤꯟꯈ꯭ꯔꯕꯁꯨ ꯃꯍꯩꯔꯣꯏ ꯂꯤꯁꯤꯡ ꯀꯌꯥꯅ ꯂꯝꯕꯤꯗ ꯊꯣꯔꯛꯇꯨꯅ ꯂꯤꯟꯊꯣꯏꯉꯥꯝꯕꯤ ꯑꯃꯗꯤ ꯍꯦꯃꯟꯖꯤꯠ ꯍꯥꯠꯈꯤꯕꯒꯤ ꯊꯧꯗꯣꯛ ꯑꯁꯤꯒꯤ ꯃꯥꯌꯣꯛꯇ ꯌꯥꯅꯤꯡꯗꯕ ꯐꯣꯡꯗꯣꯛꯇꯨꯅ ꯔꯦꯂꯤ ꯆꯠꯅꯈꯤ꯫ ꯄ꯭ꯔꯣꯇꯦꯁ ꯔꯦꯂꯤ ꯇꯧꯔꯤꯕ ꯃꯍꯩꯔꯣꯏꯁꯤꯡꯗ ꯄꯨꯂꯤꯁꯀ ꯆꯥꯎꯅ ꯃꯨꯛꯅꯕ ꯊꯣꯛꯈꯤ꯫ ꯄꯨꯂꯤꯁꯅ ꯃꯈꯣꯏꯕꯨ ꯊꯤꯡꯅꯅꯕ ꯍꯣꯠꯅꯕꯗ ꯇꯤꯌꯔ ꯒ꯭ꯌꯥꯁ ꯑꯃꯗꯤ ꯄꯦꯂꯦꯠ ꯒꯟꯁꯅꯆꯤꯡꯕ ꯁꯤꯖꯤꯟꯅꯗꯨꯅ ꯁꯥꯇ꯭ꯔ 50ꯔꯣꯝ ꯑꯁꯣꯛ ꯑꯄꯟ ꯊꯣꯛꯈꯤ꯫ ꯁ꯭ꯇꯦꯠꯀꯤ ꯑꯣꯏꯔꯤꯕ ꯐꯤꯕꯝ ꯑꯁꯤꯕꯨ ꯌꯦꯡꯗꯨꯅ ꯁ꯭ꯇꯦꯠ ꯒꯚꯔꯟꯃꯦꯟꯠꯅ ꯑꯣꯛꯇꯣꯕꯔ 1ꯗꯒꯤ ꯊꯥ 6ꯀꯤ ꯁ꯭ꯇꯦꯠ ꯄꯨꯝꯕꯗ ꯑꯐꯁꯄꯥꯒꯤ ꯃꯈꯥꯗ ꯗꯤꯁꯇꯔꯕ ꯑꯦꯔꯤꯌꯥ ꯂꯥꯎꯊꯣꯛꯈ꯭ꯔꯦ꯫ ꯑꯗꯨꯕꯨ ꯃꯁꯤꯗ ꯄꯨꯂꯤꯁ ꯁ꯭ꯇꯦꯁꯟ 19ꯗꯤ ꯌꯥꯎꯍꯟꯗꯦ꯫ ꯃꯈꯣꯏ ꯑꯗꯨꯗꯤ ꯏꯝꯐꯥꯜ, ꯂꯝꯐꯦꯜ, ꯁꯤꯇꯤ, ꯁꯤꯡꯖꯃꯩ, ꯁꯦꯛꯃꯥꯏ, ꯂꯝꯁꯥꯡ, ꯄꯥꯠꯁꯣꯏ, ꯋꯥꯡꯒꯣꯏ, ꯄꯣꯔꯣꯝꯄꯥꯠ, ꯍꯩꯉꯥꯡ, ꯂꯝꯂꯥꯏ, ꯏꯔꯤꯜꯕꯨꯡ, ꯂꯩꯃꯈꯣꯡ, ꯊꯧꯕꯥꯜ, ꯕꯤꯁꯅꯨꯄꯨꯔ, ꯅꯝꯕꯣꯜ, ꯃꯣꯏꯔꯥꯡ, ꯀꯛꯆꯤꯡ ꯑꯃꯗꯤ ꯖꯤꯔꯤꯕꯥꯝꯅꯤ꯫ ꯍꯧꯖꯤꯛ ꯃꯅꯤꯄꯨꯔꯒꯤ ꯃꯐꯝ ꯑꯌꯥꯝꯕꯗ ꯗꯤꯁꯇꯔꯕ ꯑꯦꯔꯤꯌꯥ ꯂꯥꯎꯊꯣꯛꯇꯨꯅ ꯑꯐꯁꯄꯥ ꯊꯝꯂꯕꯅꯤꯅ ꯁꯦꯟꯇ꯭ꯔꯦꯜ ꯐꯣꯔꯁꯁꯤꯡꯅ ꯑꯦꯛꯁꯟ ꯂꯧꯔꯛꯄꯗ ꯑꯌꯦꯠꯄ ꯂꯩꯔꯔꯣꯏ꯫ ꯃꯈꯣꯏꯅ ꯇꯧꯅꯤꯡꯕ ꯇꯧꯔꯛꯄꯗ ꯀꯅꯥ ꯑꯃꯠꯇꯅ ꯑꯊꯤꯡꯕ ꯄꯤꯕ ꯉꯝꯂꯔꯣꯏ꯫ ꯃꯁꯤ ꯑꯄꯥꯝꯕꯗꯨ ꯍꯦꯛ ꯊꯣꯛꯂꯦ꯫ ꯑꯗꯨꯒ ꯀꯨꯀꯤ ꯈꯨꯠꯂꯥꯏ ꯄꯥꯏꯕꯁꯤꯡꯅ ꯃꯍꯩꯔꯣꯏ ꯑꯅꯤꯕꯨ ꯃꯤꯅꯨꯡꯁꯤ ꯂꯩꯇꯅ ꯍꯥꯠꯈꯤꯕꯒꯤ ꯐꯣꯇꯣ ꯑꯁꯤ ꯎꯕꯗ ꯃꯤꯌꯥꯝꯒꯤ ꯊꯃꯣꯏꯗ ꯌꯥꯝꯅ ꯄꯦꯟꯅꯗꯕ ꯐꯥꯎꯅꯔꯤ꯫ ꯄꯦꯟꯅꯗ꯭ꯔꯕ ꯃꯤꯌꯥꯝꯅ ꯍꯥꯏꯔꯣꯏꯗꯕ ꯋꯥꯍꯩꯁꯤꯡ ꯍꯥꯏꯅꯔꯛꯂꯤ, ꯂꯩꯉꯥꯛꯄꯁꯤꯡꯗ ꯑꯊꯤꯕ ꯋꯥꯍꯩ ꯁꯤꯖꯤꯟꯅꯔꯛꯂꯤ, ꯇꯧꯔꯣꯏꯗꯕ ꯊꯕꯛꯁꯤꯡꯁꯨ ꯇꯧꯅꯔꯛꯂꯤ꯫ ꯈꯣꯏꯁꯥꯎꯅꯔꯕ ꯃꯤꯌꯥꯝꯅ ꯊꯧꯕꯥꯜ ꯗꯤꯁꯇ꯭ꯔꯤꯛꯀꯤ ꯈꯣꯡꯖꯣꯝꯗ ꯂꯩꯕ BJPꯒꯤ ꯑꯣꯐꯤꯁꯁꯨ ꯃꯩ ꯊꯥꯈ꯭ꯔꯦ꯫ ꯑꯗꯨꯒ ꯊꯧꯕꯥꯜ ꯗꯤꯁꯇ꯭ꯔꯤꯛ DC get ꯈꯣꯏꯁꯥꯎꯅꯔꯕ ꯁꯥꯇ꯭ꯔꯁꯤꯡꯅ ꯊꯨꯒꯥꯏꯈ꯭ꯔꯦ꯫ ꯄꯦꯟꯗꯕꯅ ꯍꯦꯟꯗꯨꯅ ꯂꯨꯞ ꯀꯌꯥꯅ ꯋꯥꯐꯝ ꯀꯌꯥ ꯊꯝꯅꯔꯛꯂꯤ, ꯗꯥꯕꯤ ꯀꯌꯥ ꯇꯥꯟꯅꯔꯛꯂꯤ꯫ ꯃꯍꯩꯔꯣꯏ ꯂꯨꯞ ꯇꯔꯨꯛꯅ ꯊꯧꯗꯣꯛ ꯑꯁꯤꯕꯨ ꯀꯟꯗꯦꯝ ꯇꯧꯗꯨꯅ ꯍꯥꯏꯈꯤ, ꯁꯥꯍꯤꯡ ꯑꯍꯤꯡ ꯆꯥꯕ ꯀꯨꯀꯤ ꯇꯦꯔꯣꯔꯤꯁꯁꯤꯡ ꯂꯩꯔꯤꯕ ꯃꯈꯩ ꯃꯅꯤꯄꯨꯔꯗ ꯏꯪꯕ ꯇꯞꯄ ꯉꯝꯂꯣꯏ꯫ ꯋꯥꯡꯈꯩ ꯀꯦꯟꯗ꯭ꯔꯒꯤ ꯄꯤꯁ ꯀꯃꯤꯇꯤꯅ ꯀꯨꯀꯤ ꯇꯦꯔꯣꯔꯤꯁꯁꯤꯡ ꯁꯥꯗꯒꯤ ꯍꯦꯟꯅ ꯇꯣꯟꯕ ꯃꯤ ꯃꯥꯟꯕ ꯖꯤꯕꯅꯤ ꯍꯥꯏꯈꯤ꯫ ꯊꯋꯥꯏ ꯃꯤꯔꯦꯜꯅ ꯍꯥꯏꯈꯤ, ꯀꯨꯀꯤ ꯆꯤꯟꯁꯤꯡꯒꯤ ꯃꯐꯝꯗꯗꯤ ꯁꯦꯟꯇ꯭ꯔꯦꯜ ꯑꯦꯖꯦꯟꯁꯤꯁꯤꯡ ꯃꯌꯥ ꯌꯥꯎꯗꯕ ꯀꯩꯅꯤ꯫ ꯑꯗꯨꯒ ꯀꯣꯀꯣꯃꯤꯅꯁꯨ ꯍꯥꯏꯈꯤ, ꯂꯩꯉꯥꯛꯅ ꯀꯔꯤ ꯇꯧꯔꯤꯕꯒꯦ? ꯉꯝꯗ꯭ꯔꯒ ꯉꯝꯗ꯭ꯔꯦ ꯍꯥꯏꯕꯤꯔꯣ, ꯑꯩꯈꯣꯏ ꯇꯧꯔꯒꯦ꯫ ꯑꯗꯨꯒ ꯅꯥꯀꯜ ꯑꯃꯗꯅ Indigenous Tribal Leaders Forum, ITLFꯀꯤ women ꯋꯤꯡꯅꯁꯨ ꯊꯥ 5ꯒꯤ ꯃꯇꯝꯗ ꯀꯨꯀꯤꯁꯤꯡ ꯍꯥꯠꯄ ꯑꯃꯗꯤ ꯔꯦꯞꯀꯤ ꯀꯦꯁꯁꯤꯡꯒꯤ CBI ꯏꯟꯚꯦꯁꯇꯤꯒꯦꯁꯟꯒꯤ ꯑꯣꯔꯗꯔꯗ ꯊꯦꯡꯊꯕꯒꯤ ꯃꯥꯌꯣꯛꯇ ꯆꯨꯔꯥꯆꯥꯟꯄꯨꯔꯗ ꯄ꯭ꯔꯣꯇꯦꯁ ꯇꯧꯈꯤ꯫ ꯋꯨꯃꯦꯟ ꯋꯤꯡꯒꯤ ꯀꯟꯚꯦꯅꯔꯅ ꯍꯥꯏꯈꯤ, ꯑꯣꯔꯗꯔꯒꯤ ꯃꯇꯥꯏꯗ ꯍꯧꯖꯤꯛ ꯐꯥꯎꯕ ꯀꯨꯀꯤ ꯀꯝꯃꯨꯅꯤꯇꯤꯒꯤ ꯃꯤꯁꯤꯡꯕꯨ ꯍꯥꯠꯈꯤꯕꯒꯤ ꯑꯃꯗꯤ ꯔꯦꯞꯀꯤ ꯏꯟꯚꯦꯁꯇꯤꯒꯦꯁꯟ ꯍꯧꯗ꯭ꯔꯤꯕ ꯑꯁꯤ ꯌꯥꯝꯅ ꯉꯛꯄ ꯐꯥꯎꯏ꯫ ꯄꯨꯝꯅꯃꯛꯁꯤꯒꯤ ꯃꯇꯥꯏꯗ ꯇꯪꯗꯨ ꯂꯩꯇꯥꯅ ꯂꯩꯖꯔꯝꯕ ꯃꯅꯤꯄꯨꯔꯕꯨ ꯂꯥꯟꯐꯝꯗ ꯑꯣꯜꯍꯜꯂꯤꯕꯁꯤ ꯀꯅꯥꯅꯅꯣ? ꯃꯁꯤꯒꯤ ꯄꯥꯎꯈꯨꯝ ꯏꯔꯥꯡ ꯑꯁꯤꯒꯤ ꯊꯥ 5 ꯐꯥꯒꯗꯧꯔꯕ ꯐꯥꯎꯕꯗ ꯉꯁꯤꯁꯨ ꯐꯪꯗ꯭ꯔꯤ꯫ ꯑꯗꯨꯕꯨ ꯄꯨꯝꯅꯃꯛꯁꯤ ꯂꯩꯉꯥꯛꯅ ꯗꯥꯏꯇ ꯆꯥꯎꯅ ꯂꯧꯐꯝ ꯊꯣꯛꯏ, ꯃꯔꯝꯗꯤ ꯂꯩꯕꯥꯛꯀꯤ ꯃꯄꯤ ꯃꯄꯥ ꯍꯥꯏꯕꯗꯨ ꯃꯈꯣꯏꯅ ꯑꯣꯏꯔꯤ꯫ ꯅꯨꯃꯤꯠ 145ꯗꯒꯤ ꯃꯅꯤꯄꯨꯔꯒꯤ ꯄ꯭ꯔꯖꯥꯁꯤꯡꯅ ꯇꯪꯗꯨ ꯂꯩꯇꯥꯐꯝ ꯈꯪꯅꯗꯅ ꯂꯩꯔꯛꯂꯤ꯫ ꯑꯗꯨꯕꯨ ꯂꯩꯕꯥꯛꯀꯤ ꯂꯨꯆꯤꯡꯕ ꯑꯣꯏꯔꯤꯕ ꯄ꯭ꯔꯥꯏꯝ ꯃꯤꯅꯤꯁꯇꯔꯒꯤ ꯅꯥꯛꯇ ꯍꯧꯖꯤꯛꯁꯨ ꯃꯅꯤꯄꯨꯔ ꯚꯤꯖꯤꯠ ꯇꯧꯅꯅꯕ ꯃꯇꯝ ꯂꯩꯇ꯭ꯔꯤ꯫ ꯃꯣꯔꯣꯀꯣꯗ ꯌꯨꯍꯥꯔ ꯍꯥꯕꯗꯗꯤ ꯃꯣꯗꯤꯅ ꯑꯋꯥꯕ ꯐꯣꯡꯗꯣꯛꯈꯤ, ꯑꯉꯝꯕ ꯃꯇꯦꯡ ꯄꯥꯡꯅꯅꯕ ꯍꯥꯏꯈꯤ꯫ ꯑꯗꯨꯕꯨ ꯃꯁꯥꯒꯤ ꯂꯩꯕꯥꯛꯀꯤ ꯊꯃꯣꯏꯒꯤꯁꯨ ꯌꯥꯝꯅ ꯅꯛꯅꯖꯕ ꯃꯅꯤꯄꯨꯔꯗ ꯊꯥ 4 ꯍꯦꯟꯕꯗꯒꯤ ꯊꯣꯔꯛꯂꯤꯕ ꯏꯔꯥꯡ ꯑꯁꯤꯗꯗꯤ ꯚꯤꯖꯤꯠ ꯇꯧꯕꯗꯤ ꯂꯥꯏꯔꯗꯅ ꯋꯥꯍꯩ ꯈꯔꯗꯪ ꯍꯥꯏꯕꯁꯨ ꯄꯥꯝꯃꯨꯔꯤ꯫ ꯁꯦꯞꯇꯦꯝꯕꯔꯒꯤ ꯑꯍꯥꯟꯕ ꯍꯞꯇꯥꯗ ꯆꯥꯎꯔꯕ ꯏꯚꯦꯟꯠ G20 ꯁꯃꯤꯠꯀꯤ ꯍꯣꯁꯠ ꯑꯣꯏꯈ꯭ꯔꯦ, ꯑꯗꯨꯒ ꯍꯧꯖꯤꯛꯅ ꯂꯥꯛꯀꯗꯕ ꯑꯦꯁꯦꯝꯕ꯭ꯂꯤ ꯑꯃꯗꯤ ꯂꯣꯛ ꯁꯚꯥ ꯏꯂꯦꯛꯁꯟꯒꯤ ꯀꯦꯝꯄꯦꯟꯗ ꯕꯤꯖꯤ ꯑꯣꯏꯔꯤ꯫ ꯑꯁꯨꯝꯅ ꯏꯔꯥꯡ ꯑꯁꯤ ꯑꯁꯨꯛ ꯀꯨꯏꯕꯗꯒꯤ ꯆꯠꯊꯔꯛꯂꯕ ꯃꯇꯨꯡꯗ ꯍꯧꯖꯤꯛꯅ ꯃꯍꯩꯔꯣꯏꯁꯤꯡꯕꯨ ꯇꯥꯔꯒꯦꯠ ꯇꯧꯔꯛꯂꯤ꯫ ꯃꯤꯅꯨꯡꯁꯤ ꯌꯥꯎꯗꯅ ꯍꯥꯠꯄꯤꯈ꯭ꯔꯕ ꯑꯀꯤ ꯇꯨꯖꯨꯡ ꯐꯥꯎꯕ ꯃꯍꯩꯔꯣꯏ ꯑꯅꯤꯒꯤ ꯐꯣꯇꯣ ꯑꯁꯤꯅ ꯑꯃꯨꯛ ꯅꯧꯍꯧꯅꯅ ꯃꯅꯤꯄꯨꯔ ꯄꯨꯝꯕꯗ ꯑꯆꯥꯛꯄ ꯃꯩꯗ ꯊꯥꯎ ꯍꯩꯖꯤꯟꯕꯒꯨꯝ ꯊꯣꯛꯂꯤ꯫ ꯃꯁꯤꯗꯒꯤꯅꯤ ꯄꯦꯟꯅꯗ꯭ꯔꯕ ꯃꯤꯌꯥꯝꯅ ꯈꯣꯏꯁꯥꯎꯅꯗꯨꯅ ꯑꯐ ꯐꯠꯇ ꯈꯨꯗꯤꯡ ꯇꯨꯡꯑꯣꯏꯅꯔꯝꯂꯒ ꯂꯥꯟꯐꯝ ꯑꯁꯤꯗ ꯆꯣꯡꯁꯤꯟꯅꯔꯛꯂꯤꯕ꯫ ꯑꯗꯨꯒ ꯍꯧꯖꯤꯛ ꯐꯤꯔꯦꯞ ꯂꯧꯕ ꯉꯝꯗꯕ, ꯊꯕꯛ ꯄꯥꯡꯊꯣꯛꯄ ꯉꯝꯗꯕ ꯑꯩꯈꯣꯏꯒꯤ ꯃꯤꯍꯨꯠꯁꯤꯡ ꯁꯤꯟꯗꯣꯛꯄꯒꯤ ꯃꯇꯝ ꯌꯧꯔꯛꯂꯦ꯫ ꯚꯤꯗꯤꯑꯣ ꯑꯁꯤꯗ ꯉꯁꯤꯒꯤꯗꯤ ꯃꯇꯥꯡ ꯑꯁ꯭ꯋꯥꯏ ꯐꯥꯎꯕꯗꯪ꯫ ꯊꯥꯒꯠꯆꯔꯤ꯫